ꯂꯥꯏꯅꯤꯡꯁꯤ, ꯑꯩꯈꯣꯏꯒꯤ ꯃꯩꯇꯩ ꯂꯥꯏꯅꯤꯡꯁꯦ ꯀꯃꯥꯏꯅ ꯃꯨꯠꯈꯤꯒꯦ, ꯑꯗꯨꯒ ꯃꯁꯤ ꯀꯃꯥꯏꯅ ꯍꯧꯒꯠꯂꯛꯀꯦ ꯍꯥꯏꯕꯒꯤ ꯃꯇꯥꯡꯁꯤꯗ ꯑꯩꯅ ꯋꯥꯐꯝ ꯈꯔ ꯊꯝꯅꯤꯡꯉꯤ꯫ ꯑꯗꯣ ꯏꯍꯥꯟ ꯍꯥꯟꯅ ꯀꯪꯂꯩꯄꯥꯛ ꯍꯥꯏꯕ ꯑꯩꯈꯣꯏꯒꯤ ꯃꯅꯤꯄꯨꯔꯁꯤꯗ, ꯍꯥꯟꯅ ꯀꯪꯂꯩꯄꯥꯛ ꯀꯧꯔꯝꯃꯤ, ꯀꯣꯟꯅ ꯃꯅꯤꯄꯨꯔ ꯀꯧꯈꯤꯕꯅꯤ꯫ ꯀꯪꯂꯩꯄꯥꯛ ꯍꯥꯏꯁꯤꯗ ꯑꯩꯈꯣꯏꯒꯤ ꯆꯩꯔꯥꯏꯅꯣꯡꯕ ꯅꯤꯡꯊꯧꯁꯤꯅ ꯑꯩꯈꯣꯏꯒꯤ ꯏꯗ, ꯃꯤꯇꯩꯒꯤ ꯏꯅ ꯑꯩꯈꯣꯏꯒꯤ ꯅꯤꯡꯊꯧ ꯑꯣꯏꯕ ꯆꯩꯔꯥꯏꯅꯣꯡꯕꯁꯤ ꯈ꯭ꯋꯥꯏꯗꯒꯤ ꯂꯥꯁ ꯅꯤꯡꯊꯧꯅꯤ ꯃꯥꯁꯤ, ꯆꯩꯔꯥꯏꯅꯣꯡꯕ ꯍꯥꯏꯔꯤꯁꯦ꯫ ꯆꯩꯔꯥꯏꯅꯣꯡꯕꯒꯤ ꯃꯊꯪꯗ ꯂꯥꯛꯄ ꯅꯤꯡꯊꯧꯁꯤ ꯃꯌꯥꯡꯒꯤ ꯃꯆꯥ ꯉꯥꯛꯇꯅꯤ꯫ ꯍꯧꯖꯤꯛ ꯂꯩꯔꯤꯕ ꯑꯩꯈꯣꯏꯒꯤ ꯅꯤꯡꯊꯧ ꯑꯩꯈꯣꯏ ꯁꯅꯥꯖꯥꯎꯕꯁꯤꯁꯨ ꯍꯥꯏꯗꯤ ꯃꯣꯏꯒꯤ ꯀꯩꯅꯣꯒꯤ ꯃꯌꯥꯡꯒꯤ ꯆꯥꯔꯣꯟ ꯁꯨꯔꯣꯟ ꯉꯥꯛꯇꯅꯤ ꯍꯧꯖꯤꯛꯐꯥꯎ ꯂꯩꯔꯤꯁꯦ꯫ ꯑꯗꯣ ꯏꯍꯥꯟ ꯍꯥꯟꯅ ꯆꯩꯔꯥꯏꯅꯣꯡꯕꯁꯤꯅ ꯃꯥꯅ ꯅꯤꯡꯊꯧ ꯑꯣꯏꯕ ꯀꯥꯟꯗ ꯑꯩꯈꯣꯏꯒꯤ ꯀꯩꯅꯣꯗ, ꯆꯣꯊꯦ ꯈꯨꯟꯗ, ꯑꯩꯈꯣꯏꯒꯤ ꯕꯤꯁꯦꯟꯄꯨꯔ ꯔꯣꯝꯗ ꯂꯩꯕ ꯆꯣꯊꯦ ꯁꯤꯒꯤ ꯈꯨꯟꯁꯤꯗ, ꯀꯩꯅꯣ, ꯑꯩꯈꯣꯏꯒꯤ ꯆꯣꯊꯦ ꯀꯥꯡꯕꯨꯁꯤꯒꯤ ꯔꯤꯄꯣꯔꯠ ꯊꯧꯕ ꯆꯠꯄ ꯀꯥꯟꯗ ꯅꯤꯡꯉꯥꯏ ꯁꯪꯗꯥꯅꯅ ꯔꯤꯄꯣꯔꯠ ꯄꯤꯕ ꯌꯥꯗꯕꯗꯒꯤ ꯑꯩꯈꯣꯏꯒꯤ ꯂꯥꯟ ꯇꯧꯅꯩ꯫ ꯂꯥꯟ ꯇꯧꯕꯁꯤꯗ ꯑꯩꯈꯣꯏꯒꯤ ꯃꯩꯇꯩ ꯅꯤꯡꯊꯧ ꯆꯩꯔꯥꯏꯅꯣꯡꯕꯁꯤꯅ ꯉꯝꯃꯦ꯫ ꯉꯝꯕꯗꯒꯤ ꯍꯥꯠꯀꯦ ꯍꯥꯏꯅ ꯉꯁꯥꯏꯒꯤ ꯀꯩꯅꯣꯁꯤ ꯇꯧꯕꯁꯤꯗ ꯉꯁꯥꯏꯒꯤ ꯃꯆꯥꯅꯨꯄꯤꯁꯤ ꯆꯥꯏꯕꯤ ꯀꯧꯋꯦ꯫ ꯃꯆꯥꯅꯨꯄꯤ ꯃꯁꯛ ꯌꯥꯝ ꯐꯖꯩ ꯍꯥꯏꯅ ꯂꯥꯏꯔꯤꯛꯇ ꯌꯥꯎꯏ꯫ ꯑꯗꯣ ꯃꯥꯁꯤ ꯆꯥꯏꯕꯤ ꯀꯧꯋꯦ꯫ ꯀꯣꯟꯅ ꯃꯥꯁꯤ ꯑꯩꯈꯣꯏꯒꯤ ꯁꯥꯄꯝ ꯆꯅꯨ ꯅꯤꯡꯊꯧ ꯆꯥꯏꯕꯤ ꯍꯥꯏꯅ ꯀꯧꯋꯦ꯫ ꯁꯤ ꯀꯃꯥꯏꯅ ꯀꯧꯔꯛꯀꯦꯗ, ꯉꯁꯥꯏꯒꯤ ꯂꯥꯟ, ꯉꯁꯥꯏꯒꯤ ꯔꯤꯄꯣꯔꯠ ꯈꯣꯝꯕ ꯆꯠꯄꯗ ꯑꯩꯈꯣꯏꯒꯤ ꯁꯤꯐꯥꯏꯒꯤ ꯃꯔꯛꯇꯒꯤ ꯑꯩꯈꯣꯏꯒꯤ ꯀꯩꯅꯣ, ꯑꯩꯈꯣꯏꯒꯤ ꯁꯥꯄꯝ ꯆꯥꯎꯕ ꯍꯥꯏꯕ ꯅꯨꯄꯥ ꯑꯃ, ꯃꯥꯅ ꯃꯆꯥ ꯂꯩꯖꯗꯦ ꯍꯥꯏꯗꯅ ꯉꯁꯥꯏꯒꯤ ꯃꯥꯒꯤ, "ꯑꯣ, ꯑꯩꯒꯤ ꯏꯆꯥꯅꯨꯄꯤ ꯑꯣꯏꯅ ꯌꯣꯛꯑꯒꯦ" ꯍꯥꯏꯗꯅ ꯉꯁꯥꯏꯒꯤ ꯆꯥꯏꯕꯤꯁꯦ ꯃꯥꯅ ꯁꯥꯄꯝ, ꯃꯥꯒꯤ ꯁꯥꯄꯝꯅꯤ, ꯁꯥꯄꯝ ꯆꯅꯨ ꯅꯨꯡꯊꯤꯟ ꯆꯥꯏꯕꯤ ꯍꯥꯏꯅ ꯃꯥꯁꯦ ꯃꯃꯤꯡ ꯊꯣꯟꯈꯤ꯫ ꯑꯗꯣ ꯉꯁꯥꯏꯒꯤ ꯍꯥꯠꯀꯗꯧꯔꯕ ꯃꯇꯝꯁꯤꯗ ꯅꯤꯡꯊꯧꯅ ꯉꯁꯥꯏꯒꯤ ꯂꯩꯁꯥꯕꯤꯁꯤꯅ, "ꯑꯩ ꯄꯥꯕꯨꯡ ꯄꯨꯟꯁꯤ ꯀꯟꯕꯤꯌꯨ" ꯍꯥꯏꯅ ꯍꯥꯏꯕꯗꯒꯤ ꯃꯥꯁꯦ ꯍꯥꯠꯈꯤꯗ꯭ꯔꯦ꯫ ꯑꯗꯨꯗ ꯉꯁꯥꯏꯒꯤ ꯀꯩꯅꯣꯁꯤꯗ ꯈꯨꯂꯥꯛꯄꯁꯤꯅ ꯅꯨꯡꯉꯥꯏꯃꯟꯈꯤꯗꯅ ꯁꯤꯒꯗꯧꯕ ꯄꯨꯟꯁꯤꯗꯣ ꯃꯥ ꯀꯟꯕꯤꯔꯦ ꯍꯥꯏꯕꯒꯤ ꯅꯨꯡꯉꯥꯏꯃꯟꯈꯤꯗꯅ ꯉꯁꯥꯏꯒꯤ ꯑꯩꯈꯣꯏꯒꯤ ꯆꯥꯏꯕꯤ ꯃꯥꯏ ꯃꯆꯥꯅꯨꯄꯤꯁꯦ ꯆꯩꯔꯥꯏꯅꯣꯡꯕꯗ ꯃꯥꯅ ꯈꯨꯗꯣꯜ ꯑꯣꯏꯅ ꯇꯧꯔꯒ ꯃꯥꯅ ꯀꯜꯂꯦ꯫ ꯑꯗꯨꯗꯒꯤ ꯇꯧꯗꯅ ꯆꯩꯔꯥꯏꯅꯣꯡꯕꯅ ꯑꯃꯨꯛ ꯃꯥꯒꯤ ꯃꯅꯥꯏ ꯃꯁꯟꯒ ꯂꯣꯏꯅꯅ ꯂꯥꯟꯃꯤꯁꯤꯡꯒ ꯂꯣꯏꯅꯅ ꯀꯣꯅꯨꯡꯗ ꯍꯜꯂꯛꯑꯦ꯫ ꯀꯣꯅꯨꯡꯗ ꯍꯜꯂꯛꯄꯁꯤꯗ ꯑꯩꯈꯣꯏꯒꯤ ꯃꯥꯏꯆꯧꯁꯤꯡꯅ, "ꯑꯦ, ꯁꯨꯃꯥꯏꯅ ꯇꯧꯅ ꯂꯥꯟꯐꯥꯗꯤ ꯀꯩꯅꯣ ꯅꯪꯅ ꯀꯩꯅꯣ ꯇꯧꯕ ꯌꯥꯔꯣꯏ, ꯃꯍꯥꯔꯥꯅꯤ ꯍꯥꯠꯄ ꯌꯥꯔꯣꯏ", ꯍꯧꯖꯤꯛꯀꯤ ꯀꯩꯅꯣꯁꯦ, ꯆꯥꯏꯕꯤꯁꯦ ꯃꯍꯥꯔꯥꯅꯤ ꯁꯥꯄꯝ ꯆꯅꯨ ꯑꯩꯈꯣꯏꯒꯤ ꯆꯥ ꯃꯍꯥꯔꯥꯅꯤꯁꯤ ꯑꯣꯏꯅ ꯍꯥꯞꯄ ꯌꯥꯔꯣꯏ, ꯐꯥꯗꯤ ꯍꯥꯞꯄ ꯌꯥꯔꯣꯏ ꯍꯥꯏꯅ ꯃꯥꯁꯦ, ꯑꯗꯨꯒ ꯀꯣꯅꯨꯡꯗꯁꯨ ꯊꯝꯕ ꯌꯥꯔꯣꯏꯅ ꯍꯥꯏꯕꯗꯒꯤ ꯃꯥꯏꯆꯧ ꯆꯤꯡ ꯍꯥꯏꯕꯁꯤꯗꯤ ꯍꯤꯛꯇꯣꯛꯄ ꯉꯝꯗꯗꯅ ꯃꯥꯅ ꯑꯩꯈꯣꯏꯒꯤ ꯅꯨꯡꯊꯤꯜ ꯆꯥꯏꯕꯤꯁꯤ ꯅꯨꯡꯁꯤ ꯅꯨꯡꯁꯤꯅ ꯃꯥꯅ ꯃꯁꯛ ꯐꯖꯕ ꯑꯗꯨ ꯃꯥꯅ ꯃꯍꯥꯔꯥꯅꯤ ꯍꯥꯞꯅꯤꯡꯕꯗꯣ ꯎꯄꯥꯏ ꯂꯩꯇꯦ, ꯃꯥꯏꯆꯧ ꯆꯤꯡꯅ ꯌꯥꯗꯕꯗꯒꯤ꯫ ꯑꯗꯣ ꯅꯣꯡꯄꯣꯛ ꯏꯪꯈꯣꯜ ꯍꯥꯏꯅ ꯑꯩꯈꯣꯏꯒꯤ ꯍꯧꯖꯤꯛꯀꯤ ꯅꯣꯡꯄꯣꯛ ꯏꯪꯈꯣꯜꯁꯦ ꯑꯩꯈꯣꯏꯒꯤ ꯋꯥꯡꯈꯩ ꯈꯨꯅꯧ ꯍꯥꯏꯕ ꯂꯝꯁꯦ ꯅꯣꯡꯄꯣꯛ ꯏꯪꯈꯣꯜ ꯍꯥꯏꯅ ꯍꯥꯟꯅ ꯑꯗꯨ ꯁꯥꯕꯤꯗꯨꯅ ꯉꯁꯥꯏꯒꯤ ꯅꯨꯡꯊꯤꯜ ꯆꯥꯏꯕꯤꯁꯤ ꯊꯝꯃꯦ꯫ ꯑꯗꯨꯒꯤ ꯃꯇꯝꯗꯨꯗ ꯑꯩꯈꯣꯏꯒꯤ ꯃꯌꯥꯡ ꯕꯤꯁꯅꯨ ꯒꯣꯁꯥꯃꯤ ꯀꯧꯕ ꯃꯌꯥꯡ ꯑꯃ ꯂꯩ꯫ ꯕꯤꯁꯅꯨ ꯒꯣꯁꯥꯃꯤꯁꯤ ꯃꯥꯁꯤ ꯄꯥꯜ ꯃꯤꯁꯇ꯭ꯔꯤꯅꯦ, ꯑꯩꯈꯣꯏ ꯈꯨꯃꯥꯡ ꯃꯩ ꯌꯦꯡꯕ ꯍꯩꯕ꯫ ꯑꯗꯣ ꯃꯥꯅ ꯉꯁꯥꯏꯒꯤ ꯀꯃꯥꯏꯅ ꯇꯧꯅ ꯃꯥ ꯀꯣꯅꯨꯡꯁꯤꯗ ꯆꯪꯁꯤꯒꯦ ꯍꯥꯏꯕꯒꯤ ꯉꯁꯥꯏꯒꯤ ꯑꯩꯈꯣꯏꯒꯤ ꯆꯪꯖꯐꯝ ꯂꯧꯁꯤꯒꯦ ꯍꯥꯏꯅ ꯀꯣꯏꯊꯤ ꯊꯤꯔꯛꯄ ꯃꯇꯝꯁꯤꯗ ꯉꯁꯥꯏꯒꯤ ꯃꯇꯝꯁꯤꯗ ꯅꯤꯡꯊꯧꯒꯤ ꯐꯝꯅꯥꯏꯕ ꯑꯃ ꯂꯩꯔꯝꯃꯦ꯫ ꯃꯥꯒꯤ ꯃꯃꯤꯡꯁꯦ ꯑꯩꯈꯣꯏꯒꯤ ꯍꯧꯕꯝ ꯁꯦꯂꯨꯡꯕ ꯀꯧꯏ꯫ ꯍꯧꯕꯝ ꯁꯦꯂꯨꯡꯕꯁꯤꯒꯤ ꯊ꯭ꯔꯨꯗ ꯃꯥꯅ ꯉꯁꯥꯏꯒꯤ ꯕꯤꯁꯅꯨ ꯒꯣꯁꯥꯃꯤꯁꯤꯒ ꯉꯁꯥꯏꯒꯤ ꯅꯨꯡꯊꯤꯜ ꯆꯥꯏꯕꯤꯁꯤꯒ ꯈꯪꯅꯍꯜꯂꯤ꯫ ꯑꯗꯣ ꯃꯕꯥꯅꯤꯁꯦ ꯈꯪꯅꯔꯦ꯫ ꯑꯗꯨꯅ ꯉꯁꯥꯏꯒꯤ ꯀꯩꯅꯣ ꯕꯤꯁꯅꯨ ꯒꯣꯁꯥꯃꯤꯅ ꯅꯨꯡꯊꯤꯜ ꯆꯥꯏꯕꯤꯗ ꯍꯥꯏ, ꯃꯔꯝꯗꯤ ꯁꯨꯃꯥꯏꯅ ꯇꯧꯗꯅ ꯃꯥꯅ ꯃꯍꯥꯔꯥꯅꯤ ꯑꯣꯏꯒꯗꯧꯕꯗꯨꯗꯒꯤ ꯀꯣ, ꯃꯍꯥꯔꯥꯅꯤ ꯑꯣꯏꯒꯗꯧꯕꯗꯨꯗꯒꯤ ꯑꯣꯏꯕ ꯐꯪꯈꯤꯗꯕꯒꯤ ꯃꯥꯒꯤ ꯌꯥꯝꯅ ꯅꯨꯡꯉꯥꯏꯇꯕ, ꯔꯤꯄꯦꯟꯇꯦꯟꯁ ꯑꯣꯏꯕ ꯉꯁꯥꯏꯒꯤ ꯆꯥꯐꯝ ꯆꯅꯨ ꯀꯩꯅꯣꯁꯤꯗ, ꯅꯨꯡꯊꯤꯜ ꯆꯥꯏꯕꯤꯁꯤꯗ ꯑꯃ ꯂꯩ, ꯔꯤꯄꯦꯟꯇꯦꯟꯁ ꯑꯃ ꯂꯩ꯫ ꯑꯗꯨꯒꯤ ꯈꯨꯗꯣꯡꯆꯥꯕꯁꯤ ꯂꯧꯔꯒ ꯃꯥꯅ ꯁꯨꯃꯥꯏꯅ ꯇꯧꯅ ꯍꯥꯏ, "ꯑꯩꯒꯤ ꯈꯨꯕꯥꯛ ꯃꯌꯤꯗ ꯑꯩꯅ ꯄꯣꯛꯄ ꯏꯆꯥ ꯅꯨꯄꯥ ꯑꯣꯏꯔꯒꯗꯤ ꯅꯤꯡꯊꯧ ꯁꯣꯏ ꯑꯣꯏꯅꯤ" ꯍꯥꯏꯕꯁꯤ ꯃꯥꯅ ꯊꯥꯖꯍꯜꯂꯦ, ꯀꯟꯚꯤꯟꯁ ꯇꯧꯔꯦ꯫ ꯑꯗꯣ ꯃꯥꯅꯤ ꯃꯔꯤ ꯂꯩꯅꯔꯦ, ꯃꯔꯤ ꯂꯩꯅꯔꯕꯅ ꯃꯈꯣꯏꯒꯤ ꯑꯉꯥꯡꯁꯤ ꯄ꯭ꯔꯦꯒꯅꯦꯟ ꯑꯣꯏꯔꯦ꯫ ꯑꯉꯥꯡ ꯑꯗꯨ ꯇꯥꯕꯗ ꯉꯁꯥꯏꯒꯤ ꯅꯤꯡꯊꯧ ꯆꯔꯥꯏꯔꯣꯡꯕꯅ, "ꯑꯦ, ꯀꯩꯅꯣꯗꯨ, ꯃꯌꯥꯡꯗꯣ ꯈꯣꯠꯂꯣ" ꯍꯥꯏꯅ ꯇꯧꯔꯒ ꯃꯥꯁꯦ ꯑꯍꯥꯛꯄ ꯆꯠꯈꯤ꯫ ꯑꯍꯥꯛꯄ ꯆꯠꯄꯤꯗꯤ ꯃꯥꯁꯦ ꯁꯣꯏꯅ ꯍꯥꯠꯇꯣꯛꯈꯤꯑꯅ ꯂꯧꯏ꯫ ꯑꯗꯨꯒꯤ ꯃꯇꯨꯡꯗ ꯅꯨꯄꯤꯁꯤꯁꯨ ꯍꯥꯠꯂꯣꯅ ꯍꯥꯏꯕ ꯀꯥꯟꯁꯤꯗ ꯃꯥꯏꯆꯧꯁꯤꯅ, "ꯄ꯭ꯔꯦꯒꯅꯦꯟ ꯑꯣꯏꯔꯕ ꯑꯩꯈꯣꯏꯒꯤ ꯃꯤꯔꯣꯜꯂꯕ ꯅꯨꯄꯤ ꯍꯥꯠꯄ ꯌꯥꯗꯦ꯫ ꯀꯔꯤꯒꯨꯝꯕ ꯅꯪꯅ ꯍꯥꯠꯀꯦ ꯍꯥꯏꯔꯒꯗꯤ ꯍꯧꯖꯤꯛ ꯄꯣꯛꯀꯗꯧꯔꯤꯕ ꯑꯉꯥꯡꯁꯦ ꯁꯤ ꯍꯌꯦꯡ ꯄꯣꯛꯄ ꯀꯥꯟꯗ ꯍꯥꯠꯂꯣ꯫ ꯃꯁꯤꯅꯤ ꯑꯩꯈꯣꯏ ꯀꯪꯂꯩꯄꯥꯛꯇ ꯑꯩꯈꯣꯏ ꯀꯥꯡꯈꯣꯡ ꯆꯥꯏꯒꯗꯧꯕ ꯑꯉꯥꯡ, ꯇꯧꯍꯧꯒꯗꯧꯔꯤꯕ ꯑꯉꯥꯡꯁꯦ, ꯃꯁꯤ ꯄꯣꯛꯇꯣꯔꯤꯕ ꯑꯉꯥꯡꯁꯤꯅꯤ꯫ ꯑꯗꯨꯅ ꯍꯌꯦꯡ ꯄꯣꯛꯄ ꯀꯥꯟꯗ ꯍꯥꯠꯂꯣ" ꯍꯥꯏꯅ ꯑꯗꯨꯃꯥꯏꯅ ꯇꯧꯕ ꯃꯇꯝ, ꯑꯉꯥꯡ ꯄꯣꯛꯄ ꯍꯥꯏꯁꯦ ꯊꯥ 10ꯃꯨꯛ ꯆꯪꯕꯅꯤꯅ, ꯑꯗꯨꯒꯤ ꯃꯇꯝꯁꯤꯗ ꯑꯩꯈꯣꯏꯒꯤ ꯍꯧꯖꯤꯛꯀꯤ ꯅꯨꯄꯤꯁꯦ, ꯅꯨꯡꯊꯤꯜ ꯆꯥꯏꯕꯤꯁꯤꯅ ꯃꯥꯀꯦꯟ ꯊꯪꯒꯥꯜ ꯆꯤꯡꯗ ꯃꯥꯁꯦ ꯂꯣꯠꯈ꯭ꯔꯦ꯫ ꯂꯣꯠꯈ꯭ꯔꯒ ꯃꯥ ꯃꯆꯥ ꯄꯣꯛꯈ꯭ꯔꯦ꯫ ꯄꯣꯛꯄꯁꯤ ꯂꯣꯟꯅ ꯆꯨꯝꯅ ꯃꯆꯥꯁꯦ ꯄꯣꯛꯈ꯭ꯔꯦ꯫ ꯑꯗꯨꯃꯥꯏꯅ ꯇꯧꯕ ꯃꯇꯝ ꯈꯔ ꯂꯩꯈ꯭ꯔꯦ꯫ ꯁꯤ ꯃꯇꯝꯁꯤꯗ ꯆꯔꯥꯏꯗꯣꯡꯕꯅ ꯃꯥꯔꯀꯦꯜ ꯊꯪꯒꯥꯜꯁꯤꯗ ꯅꯣꯡꯃ ꯚꯤꯖꯤꯠ ꯆꯠꯄ ꯀꯥꯟꯗ ꯑꯉꯥꯡ ꯃꯁꯛ ꯐꯖꯕ ꯑꯉꯥꯡ ꯑꯃ ꯊꯦꯡꯅꯩ꯫ ꯃꯥꯅ, "ꯑꯦ, ꯁꯤ ꯑꯉꯥꯡꯁꯤ ꯃꯒꯨꯟ ꯂꯩ, ꯃꯔꯝꯗꯤ ꯃꯥꯒꯤ ꯃꯄꯥꯗꯨ ꯕꯤꯁꯅꯨ ꯒꯣꯁꯥꯃꯤꯅꯤ, ꯃꯌꯥꯡꯅꯤ, ꯑꯗꯨꯒ ꯃꯃꯥꯁꯨ ꯃꯁꯛ ꯐꯖꯕ ꯅꯨꯄꯤꯅꯤ, ꯑꯅꯤꯗꯨꯅ ꯄꯣꯛꯄ ꯃꯆꯥꯗꯨ ꯃꯁꯛ ꯐꯖꯕ ꯇꯥꯕꯅꯤ꯫" ꯑꯗꯨꯅ ꯉꯁꯥꯏꯒꯤ ꯑꯉꯥꯡꯁꯤ ꯃꯥꯅ, "ꯑꯦ, ꯁꯤꯗꯤ ꯀꯩꯅꯣ, ꯑꯩꯈꯣꯏ ꯃꯥꯡꯕ ꯌꯥꯗꯕ ꯑꯉꯥꯡꯅꯤ, ꯃꯁꯤꯗꯤ ꯃꯒꯨꯟ ꯂꯩ" ꯍꯥꯏꯅ ꯃꯥꯅ ꯅꯤꯡꯊꯧꯁꯤꯗ ꯀꯣꯅꯨꯡꯗ ꯄꯨꯔꯒ ꯃꯥꯅ ꯌꯣꯛꯄꯤꯒꯦ ꯍꯥꯏꯅ ꯌꯣꯛꯑꯦ꯫ ꯌꯣꯛꯄꯁꯤ ꯃꯥꯅ ꯃꯩ ꯃꯆꯥꯗꯧꯅ ꯑꯗꯨꯝ ꯌꯣꯛꯑꯦ꯫ ꯑꯗꯣ ꯁꯨꯃꯥꯏꯅ ꯇꯧꯕ ꯃꯔꯛꯁꯤꯗ ꯑꯩꯈꯣꯏꯒꯤ ꯍꯥꯎꯕꯝ ꯁꯦꯂꯨꯡꯕꯁꯤꯅ ꯃꯥꯏ ꯃꯆꯥꯅꯨꯄꯤ ꯑꯄꯥꯝꯕꯤꯁꯦ ꯍꯧꯖꯤꯛꯀꯤ ꯆꯤꯡꯗꯒꯤ ꯄꯨꯔꯛꯏꯕ ꯑꯉꯥꯡꯁꯦ ꯄꯥꯝꯍꯩꯕ ꯍꯥꯏ ꯃꯥ ꯃꯃꯤꯡꯁꯦ, ꯃꯥꯕꯨ ꯃꯌꯥꯝꯅ ꯄꯥꯝꯃꯦ, ꯃꯁꯛ ꯐꯖꯩ ꯍꯥꯏꯅ ꯃꯌꯥꯝꯅ ꯄꯥꯝꯃꯦ ꯍꯥꯏꯅ ꯄꯥꯝꯍꯩꯕ ꯊꯣꯛꯂꯦ꯫ ꯄꯥꯝꯍꯩꯕꯁꯤꯗ ꯉꯁꯥꯏꯒꯤ ꯍꯥꯎꯕꯝ ꯁꯦꯂꯨꯡꯕꯒꯤ ꯃꯆꯥꯅꯨꯄꯤ ꯑꯄꯥꯝꯕꯤꯒ ꯀꯃꯥꯏꯅ ꯇꯧꯔꯦ? ꯄꯥꯝꯍꯩꯕꯁꯤ ꯍꯧꯖꯤꯛꯀꯤ ꯀꯩꯅꯣꯁꯤꯒꯤ ꯍꯥꯎꯕꯝ ꯁꯦꯂꯨꯡꯕꯁꯤꯒꯤ ꯃꯃꯥ ꯃꯄꯥ ꯇꯥꯔꯦ꯫ ꯑꯗꯨꯅ ꯃꯥꯏ ꯃꯃꯥ ꯃꯄꯥꯁꯦ ꯅꯤꯡꯊꯤꯟ ꯆꯥꯏꯕꯤꯅ ꯄꯣꯛꯄ ꯃꯆꯥꯁꯦ ꯁꯤ ꯃꯥꯅ ꯅꯤꯡꯊꯧ ꯑꯣꯏꯍꯟꯅꯤꯡꯉꯤ꯫ ꯑꯗꯨꯅ ꯆꯍꯤ 20 ꯍꯦꯛ ꯁꯨꯔꯛꯄꯗ, ꯍꯥꯏꯕꯗꯤ 1709ꯗ, 1709ꯒꯤ ꯆꯍꯤꯁꯤꯗ ꯃꯥꯅ ꯆꯍꯤ 20 ꯁꯨꯔꯦ꯫ ꯆꯍꯤ 20 ꯁꯨꯕꯒ ꯉꯁꯥꯏꯒꯤ ꯆꯔꯥꯏꯗꯣꯡꯕꯁꯦ ꯊꯥꯡꯅ ꯊꯤꯜꯂꯒ ꯍꯥꯠꯂꯦ꯫ ꯑꯗꯨꯒ ꯃꯥꯅ ꯅꯤꯡꯊꯧ ꯑꯣꯏꯔꯦ꯫ ꯑꯗꯣ ꯃꯥꯁꯦ ꯆꯤꯡꯗ ꯍꯧꯔꯛꯄ, ꯃꯊꯣꯡ ꯃꯔꯝ ꯈꯪꯗꯕ, ꯉꯁꯥꯏꯒꯤ ꯀꯣꯅꯨꯡꯒꯤ ꯕꯦꯕꯥꯔ ꯆꯧꯔꯣꯜ ꯈꯪꯗꯕ, ꯍꯥꯏꯗꯤ ꯃꯤꯑꯣꯏꯕꯁꯤ ꯀꯃꯥꯏꯅ ꯀꯩꯅꯣ ꯇꯧꯅꯤ ꯍꯥꯏꯗ ꯆꯤꯡꯒꯤ ꯂꯝꯒꯤ ꯀꯩꯅꯣ ꯑꯩꯈꯣꯏꯒꯤ ꯋꯥꯈꯜꯂꯣꯟꯗ ꯁꯨꯝ ꯂꯩꯕ, ꯃꯊꯣꯡ ꯃꯔꯝ ꯈꯪꯗꯕꯒꯤ ꯃꯑꯣꯡꯗ ꯂꯩꯕꯒꯤ ꯀꯩꯅꯣꯅꯦ ꯃꯥꯁꯦ꯫ ꯑꯗꯨꯅ ꯁꯤꯒꯤ ꯃꯇꯝꯁꯤꯗ ꯉꯁꯥꯏꯒꯤ ꯁꯤꯂꯦꯟꯂꯣꯝꯗꯒꯤ ꯑꯩꯈꯣꯏꯒꯤ ꯁꯥꯟꯇꯤꯗꯥꯁ ꯒꯣꯁꯥꯏ ꯍꯥꯏꯅ ꯉꯁꯥꯏꯒꯤ ꯙꯔꯃ ꯁꯦꯝꯗꯣꯛꯄ ꯅꯨꯄꯥ ꯑꯃ ꯂꯥꯛꯑꯦ꯫ ꯆꯍꯤ 5-6ꯀꯤ ꯃꯇꯨꯡꯗ ꯂꯥꯛꯑꯦ꯫ ꯃꯥ ꯅꯤꯡꯊꯧ ꯑꯣꯏꯔꯕ ꯆꯍꯤ 5-6ꯀꯤ ꯃꯇꯨꯡꯗ ꯂꯥꯛꯑꯦ꯫ ꯑꯗꯨꯅ ꯃꯥꯅ ꯂꯥꯛꯄꯁꯤꯗ ꯉꯁꯥꯏꯒꯤ ꯃꯥꯅ ꯈꯪꯉꯦ, ꯄꯥꯝꯍꯩꯕꯁꯤꯅ ꯈꯪꯉꯦ, ꯃꯥꯒꯤ ꯃꯄꯥꯗꯣ ꯃꯌꯥꯡ ꯅꯨꯄꯥꯅꯦꯅ ꯈꯪꯉꯦ꯫ ꯑꯗꯨꯅ ꯃꯌꯥꯡ ꯅꯨꯄꯥꯗꯨꯅ ꯉꯁꯥꯏꯒꯤ ꯃꯥꯒꯤ ꯀꯣꯅꯨꯡꯗ ꯂꯥꯛꯄ, ꯙꯔꯃ ꯁꯦꯝꯗꯣꯛ ꯂꯥꯛꯄꯗꯨꯅ ꯃꯥꯅ ꯉꯁꯥꯏ ꯃꯥꯒꯤ ꯃꯄꯥꯗꯧꯅ ꯅꯨꯡꯁꯤ꯫ ꯑꯗꯣ ꯃꯥꯅ ꯙꯔꯃꯒꯤ ꯒꯨꯔꯨ ꯍꯥꯞꯄꯦ, ꯒꯨꯔꯨ ꯑꯣꯏꯅ ꯊꯝꯃꯦ꯫ ꯑꯗꯣ ꯉꯁꯥꯏꯒꯤ ꯙꯔꯃ ꯒꯨꯔꯨ ꯑꯣꯏꯔꯕ ꯃꯇꯨꯡꯗ ꯁꯥꯟꯇꯤꯗꯥꯁ ꯒꯣꯁꯥꯏꯅ ꯀꯔꯤ ꯇꯧꯏ ꯍꯥꯏꯕꯗ, ꯏꯍꯥꯟ ꯍꯥꯟꯅ ꯃꯉꯣꯟꯗ ꯄꯥꯎꯇꯥꯛ ꯄꯤꯕꯁꯦ, "ꯅꯪ ꯅꯨꯄꯤ 10 ꯊꯤꯒꯗꯧꯅꯦꯅ" ꯍꯥꯏ꯫ ꯁꯤꯒꯤ ꯅꯨꯄꯤ 10 ꯊꯤꯒꯗꯧꯕꯤ ꯍꯥꯏꯕꯁꯤ ꯁꯤꯒꯤ ꯃꯔꯨꯑꯣꯏꯕ ꯃꯔꯝ ꯃꯅꯨꯡꯗ ꯌꯥꯝꯅ ꯂꯨꯕ ꯄꯣꯠ ꯑꯃ ꯂꯩ꯫ ꯃꯔꯝꯗꯤ ꯀꯩꯅꯣꯗ ꯃꯥꯅ ꯄꯣꯂꯤꯇꯤꯛꯁ ꯇꯧꯗꯣꯔꯤꯕ, ꯉꯁꯥꯏ ꯅꯤꯡꯊꯧꯁꯦ ꯃꯥꯅ ꯒ꯭ꯔꯤꯞꯇ ꯄꯥꯏꯗꯣꯔꯤꯕ, ꯑꯗꯨꯒ ꯃꯥꯒꯤ ꯂꯣꯏꯅꯔꯛꯄ ꯄꯔꯋꯥꯟ, ꯃꯥꯒꯤ ꯗꯤꯁꯤꯄ꯭ꯂꯤꯟ ꯃꯌꯥꯝꯗꯨꯅ ꯉꯁꯥꯏ ꯀꯣꯅꯨꯡꯒꯤ ꯅꯨꯄꯤ 10ꯁꯤꯗ ꯉꯁꯥꯏꯒꯤ ꯆꯧꯑꯣꯇꯤ ꯇꯧꯗꯨꯅ ꯀꯥꯡꯈꯣꯡ ꯆꯥꯏꯍꯟꯗꯨꯅ ꯑꯩꯈꯣꯏꯒꯤ ꯀꯪꯂꯩꯄꯥꯛꯁꯦ ꯃꯊꯣꯡ ꯃꯔꯝ ꯈꯪꯗꯅ ꯊꯨꯒꯥꯏꯔꯒꯦ ꯍꯥꯏꯕꯁꯦ ꯃꯥꯒꯤ ꯋꯥꯈꯜꯅꯤ꯫ ꯑꯗꯣ ꯇꯧꯕꯁꯨ ꯑꯗꯨꯃꯥꯏꯅ ꯉꯁꯥꯏꯒꯤ ꯃꯥꯒꯤ ꯄꯔꯋꯥꯟꯁꯤꯡꯗꯨꯅ ꯉꯁꯥꯏꯒꯤ ꯀꯣꯅꯨꯡꯒꯤ ꯀꯩꯅꯣꯁꯤꯡꯁꯦ ꯅꯩꯈꯥꯏꯔꯦ, ꯑꯗꯨꯒ ꯃꯁꯥ ꯐꯣꯡꯕ ꯌꯥꯎꯔꯦ꯫ ꯑꯗꯣ ꯁꯨꯃꯥꯏꯅ ꯇꯧꯗꯅ ꯁꯨꯝ ꯆꯠꯊꯔꯛꯄꯁꯤꯅ, ꯑꯗꯨꯒ ꯅꯤꯡꯊꯧꯗꯤ ꯄꯥꯝꯍꯩꯕꯅ ꯑꯣꯏꯕꯒꯤ ꯋꯥꯅꯤ, ꯑꯗꯣ ꯇꯁꯦꯡꯕ ꯅꯤꯡꯊꯧꯅꯤ ꯍꯥꯏꯕ ꯇꯥꯔꯗꯤ ꯄꯥꯝꯍꯩꯕꯅ ꯅꯤꯡꯊꯧ ꯑꯣꯏꯗꯦ꯫ ꯍꯧꯖꯤꯛꯀꯤ ꯁꯥꯟꯇꯤꯗꯥꯁ ꯒꯣꯁꯥꯏꯗꯨꯅ ꯅꯤꯡꯊꯧ, ꯃꯥꯅ ꯋꯥꯈꯜ, ꯃꯥꯒꯤ ꯃꯇꯨꯡ ꯏꯟꯅ ꯑꯩꯈꯣꯏ ꯀꯪꯂꯩꯄꯥꯛꯁꯦ ꯑꯗꯨꯝ ꯆꯂꯥꯏꯕ ꯍꯧꯈ꯭ꯔꯦ꯫ ꯑꯗꯨꯃꯥꯏꯅ ꯇꯧꯗꯅ ꯁꯨꯝ ꯆꯠꯊꯔꯛꯄꯗꯒꯤ, ꯑꯗꯨ 1723ꯗꯒꯤ ꯍꯧꯔꯦ꯫ ꯎꯃꯪ ꯂꯥꯏꯁꯤꯡꯁꯦ, ꯎꯃꯪ ꯂꯥꯏ, ꯑꯩꯈꯣꯏꯒꯤ ꯎꯃꯪ ꯂꯥꯏ ꯂꯩꯔꯝꯃꯤ꯫ ꯎꯃꯪ ꯂꯥꯏ ꯃꯌꯥꯝꯁꯦ ꯃꯥꯅ ꯉꯁꯥꯏꯒꯤ ꯎꯃꯪ ꯂꯥꯏꯒꯤ ꯌꯨꯝꯁꯤꯡꯁꯦ ꯂꯣꯏ ꯁꯤꯗꯣꯛꯑꯣ ꯍꯥꯏꯅ 1723ꯗꯒꯤ ꯁꯤꯗꯣꯛꯄ ꯍꯧꯔꯦ꯫ ꯑꯗꯒꯤ ꯑꯃꯨꯛ 1726ꯇ ꯎꯃꯪ ꯂꯥꯏꯁꯤꯡꯁꯦ ꯂꯣꯏꯅ ꯊꯨꯒꯥꯏꯔꯒ ꯄꯣꯔꯛꯑꯣ ꯍꯥꯏꯅ ꯇꯧꯔꯒ ꯉꯁꯥꯏꯒꯤ ꯃꯣꯡꯕ ꯍꯟꯕꯒꯤ ꯀꯩꯅꯣ ꯍꯩꯕꯣꯡ ꯑꯃ ꯍꯧꯏ꯫ ꯍꯩꯕꯣꯡ, ꯁꯤꯗꯕ ꯍꯩꯕꯣꯡꯁꯤꯒꯤ ꯃꯈꯣꯡꯗ ꯇꯧꯔꯒ ꯉꯁꯥꯏꯒꯤ ꯎꯃꯪ ꯂꯥꯏ ꯃꯌꯥꯝꯁꯦ ꯂꯣꯏ ꯈꯨꯝꯖꯤꯜꯂꯦ 1726ꯇ꯫ ꯑꯗꯒꯤ ꯑꯃꯨꯛ ꯀꯃꯥꯏꯅ ꯇꯧꯒꯦꯗ, ꯑꯩꯈꯣꯏꯒꯤ 1729ꯗ ꯅꯣꯡꯈꯪ ꯏꯔꯨꯞꯄ ꯍꯥꯏꯕ ꯑꯃ ꯇꯧꯏ꯫ ꯅꯣꯡꯈꯪ ꯏꯔꯨꯞꯄꯁꯤ ꯀꯃꯥꯏꯅ ꯇꯧꯒꯅꯤ ꯍꯥꯏꯕꯗ, ꯉꯁꯥꯏꯒꯤ ꯑꯩꯈꯣꯏꯒꯤ ꯂꯤꯂꯣꯡꯁꯤꯗ ꯇꯨꯔꯦꯟ, ꯑꯩꯈꯣꯏ ꯏꯝꯐꯥꯜ ꯇꯨꯔꯦꯟꯒ ꯏꯔꯤꯜ ꯇꯨꯔꯦꯟꯒ ꯁꯝꯅꯕ, ꯑꯗꯨꯒ ꯍꯥꯏꯗꯤ ꯁꯝꯅꯔꯒ ꯑꯃꯨꯛ ꯃꯕꯥꯅꯤꯅ ꯁꯝꯅꯔꯒ ꯀꯩꯅꯣ, ꯃꯥꯒꯤ ꯏꯔꯩꯁꯤ ꯇꯧꯕ ꯀꯥꯟꯗ ꯃꯥꯁꯨ ꯑꯩꯈꯣꯏ ꯏꯆꯦꯜꯒꯤ ꯑꯍꯨꯝ ꯊꯣꯛꯅ ꯊꯥꯕ ꯏꯆꯦꯜꯕꯨ ꯂꯤꯂꯣꯡꯗ ꯉꯁꯥꯏꯒꯤ ꯄ꯭ꯔꯖꯥ ꯃꯌꯥꯝꯁꯦ ꯂꯣꯏꯅ ꯀꯧꯔꯒ ꯂꯨꯞꯀꯗꯧꯔꯦ꯫ ꯅꯨꯃꯤꯠ ꯑꯁꯤ ꯀꯩꯅꯣ ꯍꯥꯏꯕꯗ ꯉꯁꯥꯏꯒꯤ 1729ꯒꯤ ꯋꯥꯛꯆꯤꯡꯒꯤ ꯊꯥꯅꯤꯜ ꯅꯨꯃꯤꯠꯅꯤ꯫ ꯊꯥꯅꯤꯜ ꯍꯥꯏꯗꯤ ꯄꯨꯔꯅꯤꯃꯥ ꯅꯨꯃꯤꯠ꯫ ꯑꯗꯨ 15ꯅꯤ ꯄꯥꯟꯕ ꯅꯨꯃꯤꯠꯅꯤ꯫ ꯃꯁꯤꯗꯩꯗ ꯃꯌꯥꯝꯁꯦ ꯂꯨꯞꯀꯗꯧꯅꯤ꯫ ꯂꯨꯞꯄꯁꯤꯗ ꯀꯔꯤ ꯍꯥꯏꯅ ꯂꯨꯞꯀꯅꯤ? ꯑꯩꯒꯤ ꯍꯥꯟꯅ ꯆꯠꯆꯔꯤꯕ ꯃꯤꯇꯩ, ꯑꯩꯈꯣꯏꯅ ꯆꯠꯆꯔꯤꯕ ꯂꯥꯏꯅꯤꯡꯁꯦ ꯊꯥꯗꯣꯛꯑꯒ ꯑꯩꯈꯣꯏꯒꯤ ꯔꯥꯝ ꯅꯥꯝ, ꯑꯩꯈꯣꯏ ꯔꯥꯃꯥꯟꯒꯤ ꯙꯔꯃꯒꯤ ꯔꯥꯝ ꯅꯥꯝꯁꯤ ꯁꯣꯟꯕ ꯍꯧꯔꯒꯦ ꯍꯥꯏꯅ ꯂꯨꯞꯀꯗꯧꯅꯤ꯫ ꯁꯤꯗꯩꯗ ꯃꯁꯤ ꯄ꯭ꯔꯖꯥ ꯃꯌꯥꯝꯅ, "ꯑꯩꯈꯣꯏ ꯏꯁꯥꯒꯤ ꯙꯔꯃ ꯊꯥꯗꯣꯛꯄ ꯉꯝꯂꯣꯏ" ꯍꯥꯏꯅ ꯂꯨꯞꯄ ꯌꯥꯗꯦ꯫ ꯃꯗꯨꯗ ꯐꯨꯗꯅ ꯆꯩꯗꯅ ꯏꯈꯦꯡ ꯇꯥꯡꯉꯩ ꯐꯨꯔꯦ꯫ ꯑꯗꯨꯗ ꯄ꯭ꯔꯖꯥ ꯃꯌꯥꯝꯁꯦ ꯈꯥꯡꯕ ꯉꯝꯗ꯭ꯔꯦ꯫ ꯂꯥꯁꯇ ꯉꯁꯥꯏꯒꯤ ꯀꯩꯅꯣꯁꯤꯅ ꯃꯣꯏꯒꯤ ꯃꯔꯛꯇꯨꯗ ꯑꯩꯈꯣꯏꯒꯤ ꯑꯣꯏꯅꯥꯝ ꯃꯔꯩ ꯍꯥꯏꯕ ꯑꯃꯒ, ꯑꯗꯒꯤ ꯁꯦꯝꯕꯥꯡ ꯈꯨꯠꯂꯩ ꯍꯥꯏꯕ ꯅꯨꯄꯥ ꯑꯅꯤ ꯌꯥꯎꯔꯦ꯫ ꯑꯗꯨ ꯑꯩꯈꯣꯏꯒꯤ ꯂꯧꯔꯦꯝꯕ ꯈꯣꯡꯅꯥꯡꯊꯥꯕꯅ ꯅꯤꯡꯊꯧꯅ ꯄꯥꯝꯕ ꯊꯕꯛꯇꯤ ꯅꯤꯡꯊꯧꯅ ꯑꯗꯨꯝ ꯃꯥꯅ ꯉꯝꯗꯨꯅ ꯑꯗꯨꯝ ꯆꯠꯈ꯭ꯔꯗꯧꯅꯤ꯫ ꯑꯗꯨꯅ ꯅꯣꯏ ꯅꯤꯡꯊꯧꯗ ꯀꯔꯤꯒꯨꯝꯕ ꯑꯃ ꯍꯥꯏꯍꯧ꯫ ꯃꯔꯝꯗꯤ ꯁꯨꯃꯥꯏꯅ ꯍꯥꯏꯌꯨ, ꯏꯅꯤꯡꯊꯧꯅ ꯃꯄꯣꯛ ꯇꯔꯦꯠ ꯁꯨꯕ ꯀꯥꯟꯗ, ꯃꯄꯣꯛ ꯇꯔꯦꯠ ꯁꯨꯕꯁꯤꯅ ꯍꯟꯕ ꯀꯥꯟꯗ ꯑꯩꯈꯣꯏꯒꯤ ꯃꯄꯣꯛ ꯇꯔꯦꯠ ꯍꯥꯏꯕꯗꯤ ꯅꯤꯡꯊꯧꯒꯤ ꯃꯄꯣꯛ ꯇꯔꯦꯠꯁꯤ ꯅꯤꯡꯊꯧꯒꯤ ꯆꯥꯔꯣꯟ, ꯅꯤꯡꯊꯧꯒꯤ ꯑꯩꯈꯣꯏꯒꯤ ꯃꯊꯪ ꯃꯊꯪ ꯅꯤꯡꯊꯧ ꯄꯥꯟꯕ ꯇꯔꯦꯠ ꯍꯥꯏꯅ ꯂꯧꯏ꯫ ꯑꯗꯨꯅ ꯅꯤꯡꯊꯧꯒꯤ ꯃꯄꯣꯛ ꯇꯔꯦꯠ ꯁꯨꯕ ꯀꯥꯟꯗ ꯍꯦꯛ ꯅꯣꯡꯉꯥꯟꯕꯒ ꯑꯩꯈꯣꯏꯒꯤ ꯂꯥꯏꯅꯤꯡꯁꯦ ꯍꯟꯖꯤꯟꯖꯒꯦ ꯍꯥꯏꯌꯨ ꯍꯥꯏꯅ ꯍꯥꯏꯕꯁꯤꯗ ꯃꯣꯏ ꯑꯅꯤꯅ ꯑꯩꯈꯣꯏꯒꯤ, ꯃꯣꯏ ꯑꯅꯤꯅ ꯍꯥꯏꯔꯦ꯫ ꯑꯗꯨ ꯃꯇꯝꯁꯤꯗ ꯅꯤꯡꯊꯧꯅ, "ꯑꯦ, ꯑꯗꯨꯗꯤ ꯌꯥꯏꯅꯦ", ꯁꯟꯇꯤꯂꯥꯜ ꯒꯣꯁꯥꯏꯁꯨ, "ꯑꯗꯨꯗꯤ ꯌꯥꯏꯅꯦ" ꯍꯥꯏꯅ ꯁꯨꯃꯥꯏꯅ ꯇꯧꯗꯅ ꯃꯣꯏ ꯂꯨꯞꯄꯒꯦ ꯍꯥꯏꯅ ꯂꯨꯞꯄꯦ꯫ ꯁꯨꯃꯥꯏꯅ ꯂꯨꯞꯄ ꯀꯥꯟꯁꯤꯗ ꯁꯨꯃꯥꯏꯅ ꯍꯥꯏ, "ꯑꯩꯒꯤ ꯁꯅꯥꯃꯍꯤꯁꯦ, ꯂꯥꯏꯅꯤꯡꯁꯦ, ꯑꯩꯈꯣꯏꯒꯤ ꯁꯅꯥꯃꯍꯤ ꯂꯥꯏꯅꯤꯡꯁꯦ ꯑꯩ ꯊꯥꯗꯣꯛꯑꯒꯦ, ꯑꯗꯨꯒ ꯉꯁꯤꯗꯒꯤ ꯑꯩꯒꯤ ꯔꯥꯝ ꯅꯥꯝꯁꯦ ꯁꯣꯜꯂꯒꯦ" ꯍꯥꯏꯅ ꯂꯨꯞꯄꯤ ꯃꯌꯥꯝꯁꯦ꯫ ꯑꯗꯨꯃꯥꯏꯅ ꯇꯧꯅ ꯂꯨꯞꯈꯤ꯫ ꯑꯗꯨꯒꯤ ꯅꯨꯃꯤꯠꯃꯛꯇꯨꯗ ꯑꯃꯨꯛ ꯑꯩꯈꯣꯏꯒꯤ ꯀꯪꯂꯥꯗ ꯅꯤꯡꯆꯤꯡ ꯄꯨꯈ꯭ꯔꯤꯁꯤꯗ ꯑꯃꯨꯛꯁꯨ ꯑꯗꯨꯅ ꯑꯩꯈꯣꯏꯒꯤ ꯑꯍꯤꯡꯁꯤꯗ ꯂꯨꯞꯍꯜꯂꯦ꯫ ꯄꯨꯔꯅꯤꯃꯥ ꯅꯨꯃꯤꯠꯅꯦ꯫ ꯑꯗꯨ ꯑꯅꯤ, ꯑꯗꯨꯗ ꯂꯨꯞꯍꯟꯕꯅ, ꯑꯗꯨꯗꯒ ꯀꯃꯥꯏ ꯍꯥꯏ? ꯑꯩꯈꯣꯏꯅ ꯃꯌꯥꯡ ꯙꯔꯃ ꯂꯧꯔꯤꯕꯁꯦ, ꯁꯤꯒꯤ ꯙꯔꯃꯁꯦ ꯀꯔꯤꯒꯨꯝꯕ ꯊꯥꯗꯣꯛ ꯇꯥꯔꯗꯤ ꯑꯩꯈꯣꯏ ꯏ ꯑꯣꯔꯒ ꯁꯤꯒꯦ ꯍꯥꯏꯅ ꯋꯥꯍꯩꯁꯦ ꯍꯥꯏꯔꯒ ꯂꯨꯞꯍꯜꯂꯦ꯫ ꯀꯌꯥꯝ ꯁꯥꯊꯤꯈ꯭ꯔꯕ ꯇꯧꯔꯤ ꯃꯣꯏꯅ, ꯃꯌꯥꯡꯅ ꯇꯧꯔꯤꯁꯦ꯫ ꯑꯗꯨꯅ 1729ꯒꯤ ꯅꯣꯡꯈꯪ ꯏꯔꯨꯞꯄꯒꯤ ꯋꯥꯔꯤꯅꯤ꯫ ꯑꯗꯨꯕꯨ ꯊꯧꯗꯣꯛ ꯑꯗꯨꯕꯨ ꯅꯣꯡꯈꯪ ꯏꯔꯨꯞꯄ ꯀꯧꯏ꯫ ꯑꯗꯨ ꯍꯧꯖꯤꯛꯐꯥꯎ ꯑꯗꯨ ꯃꯌꯥꯝꯅ ꯀꯥꯎꯅꯗꯦ꯫ ꯑꯗꯨꯒꯤ ꯃꯇꯨꯡꯗ ꯑꯃꯨꯛ ꯉꯁꯥꯏꯒꯤ ꯑꯩꯈꯣꯏꯒꯤ ꯋꯥꯛꯆꯤꯡꯒꯤ 23ꯅꯤ ꯄꯥꯟꯕ ꯅꯨꯃꯤꯠꯁꯤꯗ ꯄꯨꯌꯥꯁꯦ ꯃꯩ ꯊꯥꯒꯗꯣꯏꯅꯦ꯫ ꯄꯨꯌꯥꯁꯦ 120 ꯃꯩ ꯊꯥꯏ꯫ ꯑꯦꯛꯆꯨꯋꯦꯜ ꯄꯨꯌꯥ ꯍꯥꯏꯗꯤ ꯃꯌꯥꯝꯅ ꯄꯨꯌꯥ, ꯄꯨꯌꯥ ꯍꯥꯏꯅꯔꯤꯕꯁꯦ 120ꯅꯦ꯫ ꯍꯧꯖꯤꯛ ꯊꯥꯈꯤꯕ ꯄꯨꯌꯥꯗꯨꯒꯤ ꯃꯃꯤꯡ 120ꯁꯤꯒꯤ ꯃꯃꯤꯡ ꯂꯩ, ꯂꯤꯁ ꯂꯩ ꯑꯗꯨꯒꯤ꯫ ꯑꯗꯨꯒ ꯄꯨꯟꯅ ꯇꯁꯦꯡꯕꯗꯤ ꯄꯨꯌꯥꯁꯤ 450ꯀꯨꯝꯕ ꯊꯥꯏ ꯍꯥꯏ꯫ ꯍꯥꯏꯗꯤ ꯄꯨꯌꯥ ꯅꯠꯇꯕ, ꯄꯨꯌꯥ 120 ꯑꯃꯒ, ꯑꯗꯒꯤ ꯉꯁꯥꯏꯒꯤ ꯋꯥꯔꯦꯡ, ꯁꯩꯔꯦꯡ, ꯑꯗꯒꯤ ꯂꯥꯏꯁꯣꯟ ꯇꯤꯟꯁꯣꯟ ꯇꯧꯒꯗꯧꯕ ꯁꯤꯒꯨꯝꯕ ꯃꯌꯥꯝꯁꯦ ꯄꯨꯟꯁꯤꯜꯂꯒꯗꯤ ꯂꯥꯏꯔꯤꯛ 450ꯀꯨꯝꯕ ꯃꯩ ꯊꯥꯏ ꯍꯥꯏꯅ ꯑꯗꯨꯃꯥꯏꯅ ꯍꯥꯏ꯫ ꯑꯗꯣ ꯄꯨꯌꯥ ꯃꯩ ꯊꯥꯕꯗ ꯅꯠꯇꯦ ꯃꯥꯅ ꯇꯧꯔꯤꯕ ꯊꯕꯛꯁꯦ꯫ ꯀꯔꯤꯒꯨꯝꯕ ꯉꯁꯥꯏꯒꯤ ꯑꯩꯈꯣꯏ ꯀꯣꯛ ꯁꯝ ꯂꯥꯏ ꯍꯥꯏꯕ ꯑꯩꯈꯣꯏꯒꯤ ꯀꯩꯅꯣꯁꯦ, ꯁ꯭ꯀ꯭ꯔꯤꯞꯁꯦ, ꯁꯤ ꯀꯅꯥꯒꯨꯝꯕ ꯏꯃꯨꯡ ꯑꯃꯗ ꯀꯔꯤꯒꯨꯝꯕ ꯁ꯭ꯀ꯭ꯔꯤꯞꯁꯦ ꯂꯩꯔꯝ ꯇꯥꯔꯒꯗꯤ ꯃꯥꯁꯦ ꯖꯦꯜ ꯆꯪꯒꯅꯤ, ꯐꯨꯒꯅꯤ, ꯆꯩꯒꯅꯤ, ꯑꯗꯨꯒ ꯑꯦꯛꯖꯥꯏꯜ ꯇꯧꯕꯁꯦ ꯇꯧꯋꯦ꯫ ꯑꯗꯨꯅ ꯀꯅꯥꯝꯇ ꯍꯧꯖꯤꯛ ꯄꯨꯌꯥ ꯃꯩ ꯊꯥꯔꯕ ꯃꯇꯨꯡꯗ, ꯑꯗꯒꯤ ꯀꯩꯅꯣ ꯃꯇꯨꯡꯗ ꯑꯩꯈꯣꯏꯒꯤ ꯂꯤꯂꯣꯡ ꯏꯔꯣꯡꯗ ꯂꯨꯞꯄꯕ ꯃꯇꯨꯡꯁꯤꯗꯗꯤ ꯀꯅꯥꯅꯁꯨ ꯂꯥꯏꯔꯤꯛ ꯇꯝꯗ꯭ꯔꯦ, ꯃꯩꯇꯩ ꯂꯥꯏꯔꯤꯛ ꯇꯝꯗꯦ, ꯇꯝꯍꯟꯗꯦ, ꯂꯥꯏꯔꯤꯛ ꯄꯥꯍꯟꯗꯦ꯫ ꯑꯗꯨꯅ ꯃꯩꯇꯩꯁꯦ ꯃꯊꯣꯡ ꯃꯔꯝ ꯈꯪꯗꯅ ꯉꯁꯥꯏꯒꯤ ꯑꯩꯈꯣꯏꯒꯤ ꯃꯊꯣꯡ ꯃꯔꯝ ꯈꯪꯗꯕ ꯖꯥꯇꯤ ꯍꯥꯏꯕꯗꯣ ꯑꯗꯨꯝ ꯑꯣꯏꯈ꯭ꯔꯦ ꯃꯇꯝꯁꯤꯗ꯫ ꯑꯗꯨꯗꯒꯤ ꯂꯥꯏꯕꯛ ꯐꯗꯅ ꯃꯇꯝꯁꯤꯗ ꯑꯩꯈꯣꯏꯒꯤ ꯀꯁꯥꯔꯂꯣꯝꯗ ꯑꯩꯈꯣꯏꯒꯤ 1930ꯗ ꯑꯁꯥꯝꯗ ꯑꯩꯈꯣꯏꯒꯤ ꯃꯥꯒꯤ ꯃꯃꯤꯡꯁꯤ ꯅꯥꯎꯔꯤꯌꯥ ꯐꯨꯂꯣ ꯍꯥꯏꯅ, ꯅꯥꯎꯔꯤꯌꯥ ꯐꯨꯂꯣ ꯍꯥꯏꯕ ꯅꯤꯄꯥ ꯑꯃ 1930ꯗ ꯃꯥꯅ ꯑꯄꯣꯛꯄ ꯃꯔꯨꯞꯁꯦ ꯍꯥꯏ, ꯑꯄꯣꯛꯄ ꯃꯔꯨꯞ ꯍꯥꯏꯅ ꯃꯥꯅ ꯁꯪꯁꯊꯥꯟ ꯑꯃ ꯂꯤꯡꯈꯠꯂꯦ꯫ ꯅꯥꯎꯔꯤꯌꯥ ꯐꯨꯂꯣꯁꯤ ꯑꯍꯥꯟꯕꯗ ꯃꯥꯁꯦ ꯑꯩꯈꯣꯏꯒꯤ ꯔꯦꯜꯋꯦ ꯄꯨꯂꯤꯁꯇ ꯁꯕ ꯏꯟꯁꯄꯦꯛꯇꯔ SI ꯑꯣꯏ ꯃꯥꯁꯦ꯫ ꯑꯗꯨꯅ ꯃꯥꯅ ꯉꯁꯥꯏꯒꯤ ꯃꯥꯁꯨ ꯂꯥꯏꯅꯤꯡꯗꯤ ꯑꯗꯨꯝ ꯃꯥꯁꯦ ꯒꯧꯔ ꯙꯔꯃ ꯆꯠꯂꯦ, ꯍꯧꯖꯤꯛꯁꯨ ꯁꯤꯜꯆꯔꯗ ꯒꯧꯔ ꯙꯔꯃ ꯐꯖꯅ ꯆꯠꯂꯤ꯫ ꯑꯗꯨ ꯃꯥꯅ ꯀꯩꯅꯣ ꯍꯥꯏꯔꯝꯕꯁꯤ ꯁꯤꯅꯤ, ꯑꯩꯈꯣꯏꯅ ꯒꯧꯔ ꯙꯔꯃ ꯆꯠꯆꯔꯒꯁꯨ ꯑꯩꯈꯣꯏꯅ ꯉꯁꯥꯏꯒꯤ ꯁꯤꯕ ꯑꯗꯒꯤ ꯉꯁꯥꯏꯒꯤ ꯂꯨꯍꯣꯡꯕꯗ ꯑꯩꯈꯣꯏ ꯁꯛꯏꯕ ꯏꯁꯩꯁꯦ ꯑꯩꯈꯣꯏ ꯃꯩꯇꯩꯂꯣꯟꯗ ꯁꯛꯁꯤ, ꯃꯤꯒꯤ ꯃꯔꯣꯟꯗ ꯃꯤ ꯁꯪꯁꯀ꯭ꯔꯤꯠꯇ ꯕꯪꯒꯥꯂꯤꯗ ꯁꯛꯇꯣꯏ ꯁꯔꯨꯛꯄꯨꯗꯤ ꯑꯩꯈꯣꯏ ꯃꯩꯇꯩꯂꯣꯟꯗ ꯁꯛꯁꯤ ꯍꯥꯏꯕꯁꯤꯅꯤ ꯃꯥꯅ ꯏꯍꯥꯟ ꯍꯥꯟꯅ ꯍꯧꯔꯝꯕꯁꯦ꯫ ꯑꯗꯨ ꯅꯠꯇꯅ ꯉꯁꯥꯏꯒꯤ ꯙꯔꯃꯒꯤ ꯃꯇꯥꯡꯗ ꯃꯥꯁꯤ ꯀꯩꯅꯣ ꯆꯪꯁꯤꯜꯂꯝꯃꯤ꯫ ꯑꯗꯣ ꯃꯥꯅ ꯙꯔꯃꯒꯤ ꯃꯇꯥꯡꯁꯦ ꯆꯪꯁꯤꯜꯂꯝꯒꯗꯧꯕꯅꯤ, ꯑꯗꯨꯕꯨ ꯃꯥꯅ ꯌꯥꯝꯅ ꯊꯨꯅ ꯃꯥꯒꯤ ꯄꯨꯟꯁꯤꯁꯤ ꯂꯣꯏꯈ꯭ꯔꯦ꯫ ꯃꯥ 1941ꯗ ꯃꯥꯁꯦ ꯁꯤꯈꯤ꯫ ꯑꯗꯨꯅꯗꯤ ꯃꯥꯅ 1930ꯗꯒꯤ ꯃꯥꯅ ꯉꯁꯥꯏꯒꯤ ꯂꯥꯏꯅꯤꯡꯒꯤ ꯊꯕꯛꯁꯦ ꯍꯧꯒꯦꯅ ꯇꯧꯕ ꯀꯥꯟꯁꯤꯗ 1930ꯗ ꯑꯄꯣꯛꯄ ꯂꯤꯡꯈꯠꯄꯅꯤ꯫ ꯑꯗꯨꯗꯒꯤ 1941 ꯍꯥꯏꯗꯤ ꯆꯍꯤ 11 ꯈꯛꯇꯅꯤ ꯃꯥꯅ ꯉꯁꯥꯏꯒꯤ ꯁꯤꯒꯤ ꯀꯩꯅꯣꯁꯦ꯫ ꯑꯗꯨꯅ ꯆꯍꯤ 11ꯁꯤꯗ ꯃꯥꯅ ꯂꯥꯏꯅꯤꯡꯒꯤ ꯁꯅꯥꯃꯍꯤ ꯃꯔꯝꯗ ꯃꯥꯅ ꯑꯀꯟꯕ ꯊꯕꯛꯁꯦ ꯆꯪꯁꯤꯟꯕ ꯉꯝꯗꯕ꯭ꯔꯥ ꯍꯥꯏꯅ ꯈꯜꯂꯤ꯫ ꯑꯗꯨꯒꯤ ꯃꯇꯝꯁꯤꯗꯩꯗ ꯃꯅꯤꯄꯨꯔꯗ ꯁꯨꯃꯥꯏꯅ ꯇꯧꯅ ꯉꯁꯤ ꯅꯥꯎꯔꯤꯌꯥ ꯐꯨꯂꯣꯁꯤꯅ ꯑꯩꯈꯣꯏꯒꯤ ꯃꯩꯇꯩ ꯙꯔꯃꯒꯤ ꯍꯤꯡꯒꯠꯅꯅꯕ ꯇꯧꯔꯦ ꯈꯣꯠꯂꯦ ꯍꯥꯏꯕ ꯋꯥꯔꯤꯁꯤ ꯇꯥꯕꯗꯒꯤ ꯑꯩꯈꯣꯏ ꯃꯅꯤꯄꯨꯔꯔꯣꯝꯗꯒꯤ ꯑꯩꯈꯣꯏ ꯇꯈꯦꯜꯂꯝꯕꯝ ꯒꯣꯀꯨꯜ ꯍꯥꯏꯕ ꯅꯤꯄꯥ ꯑꯃ, ꯑꯗꯒꯤ ꯑꯃꯨꯛ ꯄꯨꯈ꯭ꯔꯝꯕꯝꯒꯤ ꯁꯨꯔꯆꯥꯟ, ꯄꯨꯈ꯭ꯔꯝꯕꯝꯒꯤ ꯏꯕꯣꯝꯆꯥ, ꯃꯕꯥꯅꯤꯁꯦ ꯃꯆꯤꯟ ꯃꯅꯥꯎꯅꯤ꯫ ꯑꯗꯨꯒ ꯇꯈꯦꯜꯂꯝꯕꯝ ꯒꯣꯀꯨꯜꯅ ꯃꯣꯏ ꯃꯆꯤꯟ ꯃꯅꯥꯎ ꯊꯣꯛꯑꯦ꯫ ꯃꯣꯏ ꯑꯍꯨꯝꯁꯦ ꯀꯁꯥꯔꯗ ꯆꯠꯂꯦ꯫ ꯑꯗꯨꯒ ꯉꯁꯥꯏꯒꯤ ꯅꯥꯎꯔꯤꯌꯥ ꯐꯨꯂꯣꯁꯤꯒ ꯎꯅꯗꯅ, ꯍꯥꯏꯗꯤ ꯃꯣꯏꯒ ꯋꯥꯔꯤ ꯋꯥꯇꯥꯏ ꯇꯧꯗꯅ ꯁꯨꯃꯥꯏꯅ ꯇꯧꯅ ꯑꯩꯈꯣꯏ ꯙꯔꯃꯁꯦ ꯀꯃꯥꯏꯅ ꯁꯦꯝꯒꯠꯀꯗꯒꯦ ꯍꯥꯏꯕꯒꯤ ꯃꯇꯥꯡꯁꯤꯗ ꯃꯣꯏ ꯆꯍꯤ 1ꯒ ꯊꯥ 9ꯒꯨꯝꯕ ꯀꯁꯥꯔꯗ ꯂꯩ ꯃꯣꯏꯁꯦ꯫ ꯑꯗꯨꯒꯤ ꯃꯇꯨꯡꯗ ꯃꯣꯏ ꯊꯣꯛꯂꯛꯑꯦ꯫ ꯊꯣꯛꯂꯒ 1945ꯇ ꯑꯩꯈꯣꯏꯒꯤ ꯋꯥꯡꯈꯩ ꯊꯝꯕꯥꯜ ꯈꯣꯡꯁꯤꯗ ꯃꯣꯏꯅ ꯃꯩꯇꯩ ꯃꯔꯨꯞ ꯍꯥꯏꯅ ꯑꯃ ꯂꯤꯡꯈꯠꯂꯦ꯫ ꯁꯤꯅ ꯏꯍꯥꯟ ꯍꯥꯟꯕꯅꯦ꯫ ꯑꯩꯈꯣꯏꯒꯤ ꯂꯥꯏꯅꯤꯡꯁꯦ ꯃꯩꯇꯩ ꯃꯔꯨꯞ ꯂꯤꯡꯈꯠꯂꯕ ꯃꯇꯨꯡꯁꯤꯗ ꯑꯩꯈꯣꯏꯒꯤ ꯂꯥꯏꯅꯤꯡꯁꯦ ꯃꯣꯏꯅ ꯆꯠꯊꯕ ꯍꯧꯔꯛꯄꯅꯦ, ꯂꯥꯏꯅꯤꯡꯁꯦ ꯁꯟꯗꯣꯛꯄ ꯍꯧꯔꯛꯄꯅꯦ꯫ ꯁꯨꯃꯥꯏꯅ ꯇꯧꯗꯅ ꯍꯧꯖꯤꯛꯇꯤ ꯑꯩꯈꯣꯏꯒꯤ ꯂꯥꯏꯅꯤꯡꯁꯦ ꯍꯧꯒꯠꯂꯛꯇꯅ ꯍꯧꯖꯤꯛꯇꯤ ꯃꯁꯥ ꯄꯥꯏꯗꯅ ꯄꯥꯏꯕ ꯍꯧꯔꯦ꯫ ꯑꯗꯨꯅ ꯍꯧꯖꯤꯛꯀꯤ ꯑꯉꯥꯡꯁꯤꯡꯅ, ꯑꯩꯈꯣꯏꯒꯤ ꯍꯧꯒꯠꯂꯛꯏꯕ ꯑꯉꯥꯡꯁꯤꯡꯅ ꯈꯪꯒꯗꯧꯕꯗꯤ, ꯑꯩꯈꯣꯏꯅ ꯆꯠꯂꯤꯕ ꯍꯧꯖꯤꯛ ꯑꯩꯈꯣꯏ ꯃꯅꯤꯄꯨꯔꯗ ꯆꯠꯂꯤꯕ ꯒꯧꯔ ꯙꯔꯃ ꯍꯥꯏꯕꯁꯦ ꯃꯤꯒꯤ ꯙꯔꯃꯅꯤ, ꯋꯥꯏꯔꯒ ꯆꯠꯂꯕ ꯙꯔꯃꯅꯤ꯫ ꯋꯥꯏꯔꯒ ꯆꯠꯂꯤꯕ ꯙꯔꯃꯁꯦ ꯃꯁꯤ ꯑꯩꯈꯣꯏ ꯊꯥꯗꯣꯛꯄ ꯇꯥꯏ꯫ ꯃꯩꯍꯧꯔꯣꯜꯗꯒꯤ ꯑꯩꯈꯣꯏꯒꯤ ꯏꯄꯥ ꯏꯄꯨꯁꯤꯡ ꯁꯥꯒꯣꯟꯅꯔꯛꯄ ꯑꯩꯈꯣꯏꯒꯤ ꯁꯅꯥꯃꯍꯤ ꯂꯥꯏꯅꯤꯡꯁꯦ ꯃꯁꯤ ꯑꯩꯈꯣꯏꯅ ꯍꯧꯖꯤꯛ ꯆꯠꯄ ꯃꯊꯧ ꯇꯥꯏ꯫ ꯃꯁꯤꯒꯤꯗꯃꯛꯇ ꯑꯩꯈꯣꯏꯅ ꯍꯤꯡꯒꯠꯅꯕ ꯍꯣꯠꯅꯕ ꯃꯊꯧ ꯇꯥꯏ ꯍꯥꯏꯕꯁꯦ ꯃꯁꯤ ꯊꯝꯖꯔꯒ ꯑꯩ ꯕꯤꯗꯥꯏ ꯂꯧꯖꯒꯦ꯫